ꯍꯥꯏ ꯒꯥꯏꯁ, ꯒꯨꯗ ꯃꯣꯔꯅꯤꯡ ꯃꯌꯥꯝ, ꯒꯨꯗ ꯃꯣꯔꯅꯤꯡꯗ ꯃꯌꯥꯝ, ꯒꯨꯗ ꯅ꯭ꯌꯨꯁ ꯑꯃ ꯈꯪꯍꯜꯂꯛꯀꯦ ꯃꯌꯥꯝ꯫ ꯑꯩꯈꯣꯏ ꯖꯣꯁꯤꯗꯣ ꯅꯨꯄꯤ ꯆꯦꯜꯂꯛꯑꯦ ꯅꯣꯡꯉꯥꯡꯒꯣꯡꯗꯒꯤꯀꯣ꯫ ꯉꯔꯥꯡ ꯅꯨꯄꯤ ꯆꯦꯜꯂꯛꯑꯦ꯫ ꯍꯧꯖꯤꯛꯁꯦ ꯑꯩꯈꯣꯏ, ꯀꯩꯅꯣ, ꯃꯣꯏ ꯅꯨꯄꯤ ꯂꯧꯕ ꯆꯠꯈ꯭ꯔꯦꯕꯀꯣ꯫ ꯑꯗꯣ ꯅꯨꯄꯤ ꯄꯨꯔꯛꯑꯒ ꯍꯣꯔꯦꯟ ꯊꯤꯟꯕ ꯆꯠꯄ ꯈꯣꯠꯄꯒꯤ ꯑꯩ ꯕ꯭ꯂꯣꯒ ꯑꯗꯨꯝ ꯅꯝꯖꯔꯛꯀꯦ, ꯃꯌꯥꯝ ꯌꯦꯡꯕꯤꯌꯣ꯫ ꯑꯩ ꯕ꯭ꯂꯣꯒ ꯀꯨꯏꯅ ꯊꯥꯒꯠꯄ ꯉꯝꯃꯨꯗ꯭ꯔꯦꯕꯀꯣ꯫ ꯀꯩꯒꯤꯅꯣ ꯍꯥꯏꯕꯗ ꯑꯩ ꯌꯥꯝ ꯀꯟꯅ ꯅꯥꯔꯨꯔꯦꯕꯀꯣ꯫ ꯅꯨꯃꯤꯠ ꯍꯨꯝꯅꯤ ꯃꯔꯤꯅꯤꯃꯨꯛ ꯑꯩꯁꯦ ꯐꯦꯕꯔ ꯌꯥꯝ ꯀꯟꯅ ꯇꯧꯗꯅ, ꯐꯦꯕꯔꯁꯦ 104ꯒ ꯌꯧꯋꯦꯕꯀꯣ꯫ ꯑꯗꯣ ꯍꯣꯁꯄꯤꯇꯥꯂꯥꯏꯁ ꯇꯧꯔꯒ ꯑꯩꯁꯦ ꯂꯩꯔꯨꯔꯦ꯫ ꯑꯗꯣ ꯄꯨꯊꯔꯛꯄꯗ ꯉꯥꯏꯔꯤꯕꯀꯣ, ꯐꯔꯛꯑꯦ ꯈꯔ ꯏꯁꯥꯁꯦ, ꯀꯩꯅꯣ ꯇꯧꯔꯦꯕ, ꯉꯔꯥꯡ ꯈꯤꯇꯪ, ꯀꯩꯅꯣ, ꯐꯗ ꯉꯥꯏꯔꯤꯕꯀꯣ꯫ ꯑꯗꯣ ꯉꯁꯤ ꯅꯣꯡꯉꯥꯜꯂꯛꯄꯗ ꯄꯥꯎ ꯅꯨꯡꯉꯥꯏꯕꯅ ꯍꯥꯟꯅ ꯃꯥꯡ ꯊꯥꯔꯦ꯫ ꯑꯗꯣ ꯍꯣꯔꯦꯟ ꯊꯤꯟꯕ ꯆꯠꯄ ꯈꯣꯠꯄꯒꯤ ꯚꯤꯗꯤꯑꯣ ꯑꯗꯨꯝ ꯍꯥꯞꯆꯔꯛꯀꯦ, ꯃꯌꯥꯝ ꯌꯦꯡꯕꯤꯌꯣ꯫ ꯊꯤꯜꯂꯝꯗꯥꯏꯒꯤꯅꯦꯕ ꯁꯤꯅ꯫ ꯊꯤꯜꯂꯝꯗꯥꯏꯒꯤ ꯁꯤꯟꯅꯦꯕ ꯁꯤꯅ꯫ ꯑꯩꯈꯣꯏ ꯖꯣꯁꯤꯒꯤ ꯅꯨꯄꯤꯁꯤꯅ꯫ ꯉꯥꯏꯈꯣ, ꯄꯩꯁꯥ ꯉꯥꯛꯇꯪ ꯂꯩ ꯄꯤꯁꯦ, ꯐꯣꯇꯣ ꯑꯝꯇ ꯀꯥꯞꯈꯤꯁꯦꯕ꯫ ꯅꯪꯒꯤ ꯃꯇꯝ ꯈꯨꯗꯤꯡꯃꯛꯇ ꯂꯤꯛꯄꯗꯨꯗꯤ ꯁꯤ ꯃꯇꯥꯡꯁꯤꯗ ꯌꯥꯔꯔꯣꯏ ꯍꯥꯏꯔꯤ꯫ ꯈꯪꯖꯗ ꯇꯧꯖꯩꯅꯤꯁꯦ꯫ ꯑꯗꯨ ꯀꯞꯄꯒꯤ ꯁꯤꯟꯗꯨꯁꯨ ꯍꯥꯞꯀꯗꯕꯅꯤꯀꯣ꯫ ꯀꯞꯀꯅꯨ, ꯀꯞꯀꯅꯨ, ꯀꯔꯤꯒꯤ ꯀꯞꯇꯣꯏꯅꯣ ꯅꯨꯡꯉꯥꯏꯔꯀꯥꯟꯁꯤꯗ? ꯍꯥꯟꯅ ꯈꯣꯏꯔꯝꯃꯣ, ꯑꯗꯨꯒ ꯀꯩꯅꯣ, ꯄꯩꯁꯥ ꯀꯣꯟꯅ ꯄꯤꯗꯣꯏꯅꯦ꯫ ꯅꯠꯇꯦ, ꯅꯠꯇꯦ, ꯍꯥꯟꯅ ꯈꯣꯏꯔꯝꯃꯦ, ꯑꯗꯨꯒ ꯄꯩꯁꯥ ꯄꯤꯗꯣꯏꯅꯦ꯫ ꯈꯣꯏꯔꯝꯃꯣ, ꯈꯣꯏꯔꯝꯃꯣ꯫ ꯍꯥꯟꯅ ꯈꯣꯏꯔꯝꯃꯣ꯫ ꯐꯥꯒꯤ ꯅꯠꯇꯕꯤꯗꯅꯦ, ꯑꯁꯦꯡꯕꯒꯤ ꯇꯨꯡ ꯀꯣꯏꯅ ꯁꯦꯕꯥ ꯇꯧꯕ ꯐꯪꯖꯔꯒꯦꯅ꯫ ꯌꯥꯝ ꯊꯨꯅ ꯂꯥꯛꯑꯣ ꯍꯥꯏꯌꯣ꯫ ꯑꯩ ꯀꯞꯄ ꯀꯞꯄꯒ ꯂꯩꯔꯝꯒꯦ ꯍꯥꯏꯌꯣ꯫ ꯉꯁꯤꯗꯩꯗꯤ ꯕ꯭ꯂꯣꯛ ꯆꯠꯂꯔꯣꯏ ꯍꯥꯏꯌꯣ꯫ ꯍꯦ, ꯃꯥꯏꯗꯤ ꯊꯥꯏꯅꯦ꯫ ꯐꯖꯅ, ꯐꯖꯅ ꯌꯨꯝ ꯄꯥꯜꯂꯨꯀꯣ꯫ ꯅꯨꯡꯉꯥꯏ ꯌꯥꯏꯐꯅ꯫ ꯃꯧ ꯀꯨꯝꯊꯔꯛꯄꯗ ꯐꯖꯅ꯫ ꯐꯣꯇꯣ ꯇꯧꯕꯤ, ꯇꯧꯕꯤ, ꯐꯣꯇꯣ ꯇꯧꯕꯤ꯫ ꯅꯪ ꯌꯥꯝ ꯐꯖꯔꯤ ꯏꯕꯦꯝꯃ꯫ ꯇꯧꯕ ꯌꯥꯏꯌꯦ ꯅꯪ꯫ ꯌꯥꯝ ꯊꯤ ꯅꯩꯔꯤ ꯏꯕꯦꯝꯃ ꯅꯪ꯫ ꯌꯥꯝ ꯐꯖꯩꯌꯦ꯫ ꯏꯁꯥꯕꯤ ꯃꯤꯁꯥ ꯅꯪ ꯏꯗꯤꯇꯤꯡ ꯌꯥꯝ ꯍꯩꯌꯦ꯫ ꯑꯩꯒꯤ ꯁꯝꯁꯦ, ꯃꯅꯤꯡꯒꯤ ꯁꯝꯁꯦ ꯇꯦꯟꯕꯅꯤꯅꯦ꯫ ꯌꯦꯡꯒꯦ꯫ ꯇꯦꯟꯕꯅꯤꯅꯦ ꯌꯥꯗ꯭ꯔꯦ꯫ ꯇꯦꯜꯂꯦ ꯑꯗꯨꯅꯅꯦ ꯌꯥꯎꯗ꯭ꯔꯦꯕ꯫ ꯆꯠꯂꯝꯗꯥꯏꯒꯤ ꯂꯥꯏꯅꯤꯡꯊꯧ ꯈꯨꯔꯝꯅꯩꯌꯦ꯫ ꯄꯨꯊꯣꯛꯈ꯭ꯔꯦ, ꯂꯣꯏ ꯍꯥꯞꯈ꯭ꯔꯦ꯫ ꯂꯥꯏ ꯈꯣꯏꯔꯝꯕꯩ ꯁꯤꯟꯗꯨꯅꯤꯅꯦ꯫ ꯁꯤꯗ ꯌꯦꯡꯉꯣꯃꯦ, ꯄꯣꯠꯁꯦ꯫ ꯀꯩ ꯀꯩ ꯐꯣꯟꯅꯣ? ꯑꯗꯨꯅꯅꯦ ꯑꯩꯅ ꯅꯣꯏꯒꯤ ꯑꯇꯥꯡꯕ ꯐꯣꯟ ꯍꯥꯏꯗ꯭ꯔꯤꯁꯦ꯫ ꯀꯩ ꯐꯣꯟꯅꯣ? ꯁꯣꯝ ꯅꯥꯀꯟꯗ ꯚ꯭ꯌꯨꯁꯤ ꯅꯝꯃꯣꯃꯦ, ꯁꯣꯝ ꯅꯥꯀꯟꯗ ꯌꯦꯡꯉꯣ꯫ ꯃꯥ ꯆꯠꯂꯝꯗꯥꯏ ꯃꯥ ꯊꯤ ꯋꯥꯔꯧ ꯌꯦꯡꯉꯤ꯫ ꯆꯠꯈꯤꯗꯧꯔꯦꯅ꯫ ꯍꯦ, ꯂꯛꯅꯕꯤꯅꯨ ꯃꯤ ꯃꯥꯡꯗ꯫ ꯌꯧꯔꯦ꯫ ꯚꯤꯗꯤꯑꯣ ꯃꯇꯦꯛ ꯑꯃ ꯅꯝꯃꯛꯀꯦ ꯇꯧꯕꯅꯦ꯫ ꯉꯔꯥꯡ ꯆꯦꯜꯂꯝꯗꯥꯏꯗꯗꯤ ꯏꯃꯥ ꯎꯗꯦꯅ ꯈꯜꯂꯝꯒꯅꯤꯗꯣ꯫ ꯖꯣꯁꯤꯒꯤ ꯅꯨꯄꯤ ꯊꯤꯜ ꯂꯥꯛꯄꯗ ꯑꯩꯅ ꯃꯨꯛꯕꯥꯡ ꯇꯧꯔꯤꯅꯦ꯫ ꯌꯥꯝꯅ ꯇꯜꯂꯦ꯫ ꯌꯥꯝ ꯇꯧꯊꯔꯤꯒꯦ ꯃꯤꯗꯅ ꯌꯥꯝ ꯇꯜꯂꯦ꯫ ꯃꯨꯛꯕꯥꯡ ꯇꯧꯔꯤꯅꯦ꯫ ꯖꯣꯁꯤ ꯅꯨꯄꯤ ꯊꯤꯜ ꯂꯥꯛꯄꯗ꯫ ꯀꯩꯅꯣ꯫